ꯏꯔꯩꯆꯥꯁꯤꯡ ꯑꯩꯈꯣꯏ ꯇꯨꯝꯗꯨꯅ ꯂꯩꯕꯒꯤ ꯃꯇꯝ ꯑꯣꯏꯗ꯭ꯔꯦ ꯃꯤꯀꯞ ꯊꯣꯛꯂꯁꯦ ꯍꯥꯏꯕꯒꯤ ꯄꯥꯎꯖꯦꯜꯗ KMWO ꯃꯅꯤꯄꯨꯔ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟꯒꯤ ꯄ꯭ꯔꯁꯤꯗꯦꯟꯠ ꯑꯃ ꯑꯣꯏꯅ ꯃꯣꯍꯃꯗ ꯅꯁꯤꯔ ꯀꯂꯥꯌꯥꯒꯤ ꯇꯣꯜꯂꯕ ꯋꯥꯐꯝ ꯍꯟꯗꯛ ꯑꯋꯥꯜꯇꯥꯕꯤꯗ ꯔꯦꯖꯤꯝ ꯑꯥꯔꯃꯤꯁꯤꯡꯅ ꯃꯅꯤꯄꯨꯔ ꯇ꯭ꯔꯥꯟꯁꯄꯣꯔꯠ ꯁꯥꯔꯚꯤꯁꯇ ꯃꯅꯤꯄꯨꯔ ꯊꯥꯕ ꯂꯧꯊꯣꯛꯍꯟꯈꯤꯕ ꯃꯁꯤꯒꯤ ꯃꯇꯥꯡꯗ ꯑꯩꯈꯣꯏꯗ ꯃꯅꯤꯄꯨꯔ ꯀꯪꯂꯩꯆꯥ ꯑꯃ ꯑꯣꯏꯅ ꯐꯥꯎꯕꯗꯨ ꯃꯌꯥꯝꯗ ꯐꯥꯎꯖꯅꯕ ꯑꯗꯨꯒ ꯂꯣꯏꯅꯅ ꯃꯅꯤꯄꯨꯔ ꯑꯁꯤ ꯇꯁꯦꯡꯅ ꯃꯁꯥꯒꯤ ꯄꯨꯋꯥꯔꯤ ꯅꯥꯠ ꯂꯩꯖꯕ ꯑꯗꯨꯒꯨꯝꯕꯗ ꯃꯅꯤꯄꯨꯔꯗ ꯃꯅꯤꯄꯨꯔꯒꯤ ꯃꯤꯡ ꯂꯧꯊꯣꯛꯎ ꯍꯥꯏꯔꯛꯄ ꯑꯁꯤꯗ ꯃꯁꯤ ꯇꯔꯥꯏꯅ ꯂꯧꯐꯝ ꯊꯣꯛꯇꯦ ꯃꯁꯤ ꯅꯨꯡꯒꯤ ꯋꯥꯍꯟꯊꯣꯛ ꯂꯩꯐꯝ ꯊꯣꯛꯏ ꯃꯔꯝꯗꯤ ꯑꯩꯈꯣꯏꯅ ꯍꯧꯖꯤꯛ ꯑꯩꯈꯣꯏꯒꯤ ꯋꯥꯈꯜ ꯌꯥꯎꯍꯧꯗꯕꯗꯒꯤ ꯃꯅꯤꯄꯨꯔꯗ ꯆꯍꯤ 2 ꯍꯦꯟꯖꯤꯜꯂꯛꯂꯕ ꯌꯥꯝꯅ ꯋꯥꯅꯔꯤꯕ ꯑꯃꯗꯤ ꯇꯣꯉꯥꯟꯕ ꯀꯥꯡꯂꯨꯞ ꯑꯃꯅ ꯃꯅꯤꯄꯨꯔ ꯑꯁꯤ ꯑꯩꯈꯣꯏꯒꯤ ꯀꯥꯏꯍꯟꯅꯕꯒꯤꯗꯃꯛꯇ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯇꯥꯂꯛꯁꯤꯗ ꯃꯅꯤꯄꯨꯔꯁꯤꯗꯒꯤ ꯇꯣꯉꯥꯟꯕ ꯖꯒꯥ ꯈꯔ ꯉꯁꯤ ꯁꯦꯔꯣꯏ ꯐꯦꯁꯇꯤꯚꯦꯜ ꯌꯥꯎꯕ ꯖꯔꯅꯦꯂꯤꯁ ꯀꯌꯥꯅ ꯆꯠꯄ ꯊꯧꯔꯝꯗ ꯑꯩꯈꯣꯏ ꯈꯪꯍꯧꯗꯅ ꯄꯤꯒꯅꯤ ꯑꯩꯈꯣꯏꯒꯤ ꯀꯣꯜ ꯂꯥꯛꯄꯗꯒꯤ ꯑꯩꯈꯣꯏꯒꯤ ꯈꯤꯇꯪ ꯄꯥꯏꯈꯠꯄꯗ ꯑꯁꯣꯏꯕ ꯂꯩꯈ꯭ꯔꯦ ꯑꯗꯨꯃꯛꯄꯨ ꯍꯧꯖꯤꯛ ꯂꯩꯔꯤꯕ ꯐꯨꯔꯨꯞ ꯈꯨꯗꯤꯡꯃꯛꯅ ꯃꯅꯤꯄꯨꯔꯗ ꯂꯩꯔꯤꯕ ꯈꯨꯟꯗꯥꯔꯤꯕ ꯑꯩꯈꯣꯏ ꯐꯨꯔꯨꯞ 33 ꯂꯩꯕ ꯃꯐꯝ ꯑꯁꯤꯗꯒꯤ ꯐꯨꯔꯨꯞ ꯀꯌꯥꯅ ꯑꯩꯈꯣꯏ ꯃꯅꯤꯄꯨꯔꯒꯤ ꯇꯣꯉꯥꯟꯅ ꯂꯩꯈ꯭ꯔꯕꯁꯨ ꯀꯔꯤ ꯃꯔꯝꯒꯤꯗꯃꯛꯇ ꯑꯩꯈꯣꯏꯒꯤ ꯏꯟꯗꯤꯌꯟ ꯑꯥꯔꯃꯤꯒꯨꯝꯕ ꯄꯣꯁ ꯃꯆꯥ ꯃꯁꯨ ꯃꯈꯣꯏꯅ ꯃꯅꯤꯄꯨꯔ ꯁꯤ ꯂꯧꯊꯣꯛꯎ ꯍꯥꯏꯔꯛꯂꯤꯕꯅꯣ ꯍꯥꯏꯕꯁꯤ ꯃꯈꯣꯏꯗ ꯑꯣꯔꯗꯔ ꯄꯤꯕ ꯅꯠꯇ꯭ꯔꯒ ꯃꯈꯣꯏꯅ ꯏꯪꯒꯤꯠ ꯑꯃ ꯇꯥꯛꯄ ꯅꯠꯇ꯭ꯔꯒꯅ ꯃꯅꯤꯄꯨꯔꯗ ꯂꯩꯔꯤꯕ ꯂꯨꯆꯤꯡꯕꯁꯤꯡ ꯐꯝꯅꯥꯏꯕꯁꯤꯡ ꯑꯦꯂꯦꯛꯇꯦꯠ ꯄꯥꯔꯁꯟꯁꯤꯡ ꯍꯥꯏꯕ ꯇꯥꯔꯦ ꯃꯈꯣꯏꯒꯤ ꯂꯤꯡꯖꯦꯜ ꯌꯦꯡꯒꯦ ꯅꯠꯇ꯭ꯔꯒꯅ ꯃꯅꯤꯄꯨꯔ ꯊꯧꯅꯥꯒꯤ ꯍꯥꯏꯗꯤ ꯃꯆꯥ ꯃꯁꯨ ꯑꯣꯏꯔꯤꯕ ꯑꯩꯈꯣꯏ ꯃꯌꯥꯝꯒꯤ ꯂꯤꯡꯖꯦꯜ ꯌꯦꯡꯒꯦ ꯆꯌꯦꯡ ꯑꯃ ꯇꯧꯊꯣꯛꯅꯕ ꯑꯍꯥꯟꯕ ꯄꯔꯥ ꯑꯃ ꯏꯪꯒꯤꯠ ꯑꯃ ꯄꯤꯕ ꯑꯣꯏꯔꯝꯕ ꯌꯥꯏ ꯍꯥꯏꯅ ꯑꯩꯈꯣꯏ ꯂꯧꯗꯕ ꯉꯝꯃꯣꯏ ꯃꯔꯝꯗꯤ ꯑꯗꯨꯛ ꯁꯥꯡꯕ ꯂꯤꯁꯥꯡꯁꯤꯗ ꯁꯤꯒꯨꯝꯕ ꯋꯥꯍꯩꯁꯤ ꯇꯥꯕ ꯐꯪꯂꯛꯇ꯭ꯔꯒ ꯈꯪꯍꯧꯗꯅ ꯇꯥꯔꯛꯄ ꯍꯥꯏꯕꯁꯤ ꯀꯔꯤꯒꯨꯝꯕ ꯑꯃ ꯅꯨꯡꯒꯤ ꯃꯅꯨꯡꯗ ꯍꯥꯏꯗꯟ ꯑꯦꯖꯦꯟꯗꯥ ꯑꯃ ꯂꯩꯔꯒ ꯑꯩꯈꯣꯏꯗ ꯏꯪꯒꯤꯠ ꯑꯃ ꯄꯤꯕꯤꯔꯛꯄꯅꯤ ꯍꯥꯏꯕꯁꯨ ꯑꯩꯈꯣই ꯂꯧꯗꯕ ꯉꯝꯃꯣꯏ ꯃꯁꯤꯗ ꯑꯩꯈꯣꯏꯅ ꯍꯥꯏꯖꯅꯤꯡꯉꯤꯕꯗꯤ ꯃꯅꯤꯄꯨꯔꯗ ꯂꯩꯔꯤꯕ CSO ꯁ꯭ꯇꯨꯗꯦꯟꯠ ꯑꯣꯔꯒꯅꯥꯏꯖꯦꯁꯟ ꯀ꯭ꯂꯕ ꯃꯩꯔꯥ ꯄꯥꯏꯕꯥꯀꯤꯒꯤ ꯊꯧꯗꯥꯡ ꯅꯠꯇ꯭ꯔꯦ ꯃꯁꯤꯗ ꯑꯩꯈꯣꯏ ꯃꯅꯤꯄꯨꯔ ꯃꯤꯌꯥꯝ ꯄꯨꯟꯅ ꯍꯨꯞꯅ ꯊꯣꯛꯂꯛꯑꯒ ꯃꯅꯤꯄꯨꯔ ꯀꯟꯖꯕ ꯄꯥꯝꯕ ꯏꯔꯩꯆꯥ ꯈꯨꯗꯤꯡꯃꯛꯅ ꯀꯔꯤ ꯃꯔꯝꯒꯤꯗꯃꯛꯇ ꯃꯅꯤꯄꯨꯔ ꯏꯔꯝꯗꯝ ꯑꯁꯤꯗ ꯃꯅꯤꯄꯨꯔ ꯀꯧꯕ ꯌꯥꯔꯣꯏ ꯍꯥꯏꯔꯤꯕꯅꯣ ꯀꯔꯤꯗꯃꯛꯀꯤ ꯍꯥꯏꯈꯤꯕꯅꯣ ꯍꯥꯏꯕꯁꯤꯗꯤ ꯒꯣꯕꯔꯟꯃꯦꯟꯠꯅ ꯍꯪꯐꯝ ꯊꯣꯛꯑꯦ ꯃꯁꯤꯒꯤ ꯃꯇꯥꯡꯗ ꯑꯩꯈꯣꯏꯒꯤ ꯍꯧꯖꯤꯛ ꯄꯤꯌꯥꯔ ꯂꯩꯕ ꯃꯇꯝ ꯑꯣꯏꯕꯅ ꯑꯩꯈꯣꯏꯒꯤ ꯁꯦꯀ꯭ꯌꯨꯔꯤꯇꯤ ꯑꯦꯗꯚꯥꯏꯖꯔ ꯀꯨꯜꯗꯤꯞ ꯑꯃꯗꯤ ꯒꯣꯕꯔꯅꯔꯒꯤ ꯃꯥꯏꯀꯩꯗꯒꯤ ꯑꯊꯨꯕꯗ ꯑꯦꯛꯁꯟ ꯂꯧꯒꯗꯕꯅꯤ ꯄꯨꯡ 24ꯒꯤ ꯃꯅꯨꯡꯗ ꯑꯗꯨꯒ ꯍꯧꯖꯤꯛ ꯐꯥꯎꯕ ꯂꯧꯗꯕ ꯍꯥꯏꯕꯁꯤꯁꯨ ꯀꯔꯤ ꯃꯔꯝꯒꯤꯅꯣ ꯍꯥꯏꯕꯁꯤ ꯑꯩꯈꯣꯏ ꯍꯪꯗꯕ ꯉꯝꯂꯣꯏ ꯑꯗꯨꯒ ꯃꯅꯤꯄꯨꯔ ꯑꯁꯤꯗ ꯑꯩꯈꯣꯏꯒꯤ ꯂꯨꯆꯤꯡꯕ ꯀꯌꯥ ꯑꯃꯅ ꯂꯝꯖꯤꯡꯕ ꯑꯃꯗꯤ ꯃꯁꯥꯒꯤ ꯂꯣꯟ ꯏꯅꯥꯠ ꯀꯜꯆꯔ ꯂꯣꯏꯅ ꯂꯩꯗꯨꯅ ꯂꯥꯛꯂꯕ ꯑꯗꯨꯒꯨꯝꯂꯕ ꯂꯝꯗꯝ ꯑꯁꯤꯗ ꯍꯟꯗꯛ ꯈꯪꯍꯧꯗꯅ ꯇꯧꯔꯛꯏꯕ ꯑꯁꯤꯅ ꯇꯨꯡꯗ ꯃꯅꯤꯄꯨꯔ ꯑꯁꯤ ꯀꯔꯤ ꯑꯣꯏꯔꯛꯀꯗꯒꯦ ꯍꯥꯏꯕꯁꯤ ꯍꯥꯏꯕ ꯉꯝꯂꯔꯣꯏ ꯑꯁꯤꯒꯤ ꯇꯥꯡꯀꯛ ꯑꯁꯤ ꯌꯧꯔꯐꯥꯎꯗ ꯑꯩꯈꯣꯏꯒꯤ ꯃꯤꯌꯥꯝꯒꯤ ꯃꯤꯍꯨꯠ ꯁꯤꯜꯂꯒ ꯈꯟꯒꯠꯈ꯭ꯔꯕ ꯂꯨꯆꯤꯡꯕꯁꯤꯡꯅ ꯋꯥꯈꯜ ꯀꯔꯝꯕ ꯋꯥꯈꯜꯗ ꯀꯔꯝꯕ ꯃꯪꯂꯥꯟꯗ ꯇꯨꯝꯗꯨꯅ ꯍꯤꯞꯇꯨꯅ ꯅꯌꯨꯝꯗ ꯅꯨꯡꯉꯥꯏꯅ ꯂꯩꯊꯣꯛꯂꯤꯕꯅꯣ ꯍꯥꯏꯕꯁꯤ ꯂꯨꯞ ꯑꯁꯤꯒꯤ ꯃꯥꯏꯀꯩꯗꯒꯤ ꯃꯤꯌꯥꯝꯒꯤ ꯃꯍꯨꯠ ꯁꯤꯟꯖꯔꯒ ꯍꯪꯗꯕ ꯉꯝꯂꯣꯏ ꯂꯣꯏꯅꯅ ꯃꯁꯤꯒꯨꯝꯕ ꯇꯥꯟꯖꯥ ꯑꯁꯤ ꯌꯧꯔꯛꯑ ꯐꯥꯎꯗ ꯑꯩ ꯏꯔꯩꯄꯥꯛ ꯅꯨꯡꯁꯤ ꯑꯩ ꯏꯔꯝꯗꯝ ꯅꯨꯡꯁꯤ ꯑꯩ ꯏꯃꯥ ꯂꯩꯕꯥꯛꯀꯤꯗꯃꯛꯇ ꯂꯦꯞꯄꯤ ꯍꯥꯏꯔꯒ ꯇꯨꯃꯤꯟꯅ ꯑꯩꯈꯣꯏ ꯈꯪꯗꯕ ꯎꯗꯕ ꯑꯃꯒꯨꯝꯅ ꯁꯣꯁꯤꯌꯦꯜ ꯃꯦꯗꯤꯌꯥꯗ ꯀꯃꯦꯟ ꯅꯠꯇ꯭ꯔꯒ ꯐꯦꯁꯕꯨꯛ ꯅꯠꯇ꯭ꯔꯒ ꯑꯩꯈꯣꯏ ꯃꯁꯦꯜ ꯑꯃꯒ ꯍꯨꯟꯅꯗꯨꯅ ꯑꯗꯨꯃꯛ ꯂꯩꯕꯗꯨꯅ ꯍꯦꯟꯅ ꯃꯅꯤꯄꯨꯔ ꯑꯁꯤ ꯃꯨꯠꯈ꯭ꯔꯒꯅꯤ ꯍꯥꯏꯕꯁꯤ ꯍꯥꯏꯗꯕ ꯉꯝꯂꯛꯂꯣꯏ ꯃꯁꯤ ꯑꯩꯈꯣꯏ ꯂꯨꯞ ꯑꯁꯤꯅ ꯌꯥꯝꯅ ꯉꯜꯂꯤꯉꯩꯒꯤ ꯃꯇꯝꯗ ꯃꯦꯗꯤꯌꯥꯒꯤ ꯊꯣꯡꯗꯁꯨ ꯃꯅꯤꯄꯨꯔ ꯑꯁꯤ ꯃꯨꯠꯈꯤꯒꯗ꯭ꯔꯥ ꯍꯥꯏꯕꯒꯤ ꯃꯤꯄꯥꯏꯕ ꯑꯣꯏꯔꯦ ꯍꯥꯏꯗꯨꯅ ꯅ꯭ꯌꯨꯁ ꯃꯦꯗꯤꯌꯥꯗ ꯈꯪꯍꯟꯈꯤꯕꯁꯨ ꯂꯩꯈ꯭ꯔꯕꯅꯤ ꯃꯁꯤ ꯑꯩꯈꯣꯏꯅ ꯆꯤꯡꯅꯕ ꯂꯩ ꯃꯔꯝꯗꯤ ꯃꯅꯤꯄꯨꯔꯒꯤ ꯏꯝꯐꯥꯜ ꯃꯌꯣꯟꯗꯗꯤ ꯃꯅꯤꯄꯨꯔꯒꯤ ꯂꯧꯊꯣꯛꯎ ꯍꯥꯏꯗꯤ ꯖꯔꯅꯦꯂꯤꯁꯁꯤꯕꯨꯁꯨ ꯏꯀꯥꯏ ꯈꯨꯝꯅꯕ ꯎꯠꯂꯛꯇ꯭ꯔꯕ ꯖꯒꯥ ꯑꯃ ꯍꯥꯏꯗꯤ ꯀꯨꯀꯤꯒꯤ ꯁꯝꯅꯔꯛꯄ ꯑꯣꯔ ꯅꯥꯒꯥꯒꯤ ꯁꯝꯅꯔꯛꯄ ꯑꯗꯨꯒꯨꯝꯕ ꯖꯒꯥ ꯑꯃꯗ ꯃꯈꯣꯏꯅ ꯍꯥꯏꯔꯛꯏꯕꯁꯦ ꯑꯩꯈꯣই ꯃꯅꯤꯄꯨꯔ ꯄ꯭ꯔꯖꯥ ꯃꯤꯀꯞ ꯊꯣꯛꯍꯟꯕꯅꯤ ꯁꯤꯡꯍꯟꯕꯅꯤ ꯃꯁꯤꯗ ꯑꯩꯈꯣꯏꯅ
ꯀꯩꯁꯨ ꯇꯧꯔꯛꯂꯣꯏ ꯍꯥꯏꯗꯨꯅ ꯑꯗꯨꯝ ꯂꯩꯁꯤꯜꯂꯒꯗꯤ ꯂꯥꯁꯇ ꯑꯩꯒꯤ ꯌꯨꯝꯁꯤꯐꯥꯎꯗꯒꯤ ꯊꯣꯛꯈ꯭ꯔꯣ ꯍꯥꯏꯕꯒꯤ ꯋꯥꯐꯝ ꯑꯗꯨꯒ ꯆꯞ ꯃꯥꯟꯅꯅ ꯍꯥꯏꯔꯛꯄ ꯁꯣꯏꯗ꯭ꯔꯕꯅꯤ꯫ ꯊꯥꯖꯗꯕ ꯉꯥꯛꯇꯅꯤ ꯍꯧꯖꯤꯛ ꯊꯣꯛꯂꯛꯏꯕ ꯃꯅꯤꯄꯨꯔꯗ꯫ ꯏꯔꯥꯡ ꯑꯃꯗꯒꯤ ꯏꯔꯥꯡ ꯑꯃꯒꯤ ꯁꯣꯂꯨꯁꯟꯗꯤ ꯑꯃꯠꯇ ꯐꯪꯗꯦ꯫ ꯇꯧꯈꯥꯏꯕ ꯏꯪ ꯆꯛꯅ ꯈꯤꯇꯪ ꯂꯩꯕ ꯍꯧꯕꯒ ꯏꯔꯥꯡ ꯑꯃꯅ ꯑꯃ ꯁꯨꯝ ꯇꯧꯔꯒ ꯑꯩꯈꯣꯏ ꯃꯅꯤꯄꯨꯔꯁꯤ ꯌꯥꯝꯅ ꯋꯥꯅ ꯂꯩꯍꯟꯕꯗꯨꯒꯤ ꯄꯨꯟꯁꯤ ꯃꯔꯦꯜ ꯑꯗꯨꯗꯤ ꯑꯩꯈꯣꯏ ꯑꯊꯧꯕꯁꯤꯡꯅ ꯄꯟꯐꯝ ꯊꯣꯛꯇꯦ꯫ ꯑꯗꯨꯅ ꯏꯔꯝꯗꯝ ꯑꯁꯤꯗ ꯂꯩꯔꯤꯕ ꯂꯨꯆꯤꯡꯕꯁꯤꯡ ꯃꯇꯝꯅ ꯂꯩꯔꯤꯉꯩꯗ ꯃꯤꯀꯞ ꯊꯣꯛꯄꯤꯔꯒ ꯄ꯭ꯔꯖꯥ ꯃꯤꯌꯥꯝꯒꯤ ꯑꯋꯥꯕ ꯎꯕꯤꯗꯨꯅ ꯀꯔꯤ ꯃꯔꯝꯗꯒꯤ ꯍꯥꯏꯈꯤꯕꯅꯣ ꯍꯥꯏꯕꯁꯤ ꯑꯗꯨ ꯑꯣꯏꯕ ꯇꯥꯔꯒꯗꯤ ꯍꯥꯏꯕꯒꯤ ꯑꯦꯛꯁꯟ ꯑꯁꯤ ꯈꯔ ꯇꯧꯕꯤꯌꯨ ꯍꯟꯅꯤꯡꯉꯤ꯫ ꯑꯗꯨꯒ ꯋꯥꯟ ꯇꯥꯏꯝꯗ ꯋꯥꯔꯜ ꯑꯣꯚꯔꯗ ꯂꯩꯔꯤꯕ MLA 60ꯁꯤꯒꯤ ꯃꯅꯨꯡꯗ 10 ꯑꯃ ꯇꯣꯉꯥꯟ ꯂꯩꯖꯈ꯭ꯔꯁꯨ MLA 50 ꯑꯁꯤꯅ ꯃꯣꯜ ꯑꯃꯠꯇ ꯑꯣꯏꯅ ꯃꯅꯤꯄꯨꯔꯕꯨ ꯀꯟꯖꯕ ꯄꯥꯝꯕ ꯑꯣꯏꯔꯒꯗꯤ ꯍꯥꯏꯔꯤꯕ ꯑꯩꯈꯣꯏ ꯂꯩꯉꯥꯛ ꯑꯁꯤꯗꯒꯤ ꯔꯤꯖꯥꯏꯟ ꯈꯨꯗꯛꯇ ꯇꯧꯔꯕꯗꯤ ꯑꯩꯈꯣꯏꯒꯤ ꯐꯣꯜ ꯑꯃꯗꯤ ꯁꯣꯏꯗꯅ ꯂꯥꯛꯀꯅꯤ ꯍꯥꯏꯕ ꯋꯥꯐꯝ ꯑꯁꯤ ꯊꯝꯖꯕꯒ ꯂꯣꯏꯅꯅ ꯃꯌꯥꯝꯅ ꯊꯕꯛꯇꯣ ꯑꯣꯟꯊꯣꯛꯃꯤꯟꯅꯔꯁꯤ ꯑꯃꯗꯤ ꯀꯥꯡꯂꯨꯞ ꯐꯨꯔꯨꯞ ꯈꯥꯏꯗꯅ ꯏꯔꯩꯆꯥ ꯄꯨꯝꯅꯃꯛ ꯃꯇꯝ ꯂꯩꯔꯤꯉꯩꯗ ꯑꯩꯈꯣꯏ ꯊꯣꯛꯂꯛꯇꯨꯅ ꯄꯦꯟꯗꯕꯒꯤ ꯈꯣꯜꯂꯥꯎ ꯑꯃꯗꯤ ꯑꯩꯈꯣꯏꯒꯤ ꯀꯔꯤ ꯃꯔꯝꯗꯒꯤ ꯍꯥꯏꯈꯤꯕꯅꯣ ꯍꯥꯏꯕꯁꯤ ꯃꯌꯥꯝꯗ ꯑꯇꯦꯟꯕ ꯃꯇꯝꯗ ꯁꯦꯡꯗꯣꯛꯍꯟꯅꯅꯕ ꯃꯤꯌꯥꯝ ꯍꯨꯞꯄꯒꯤ ꯃꯊꯧ ꯇꯥꯔꯦ꯫ ꯑꯩꯈꯣꯏ ꯁꯤꯗ ꯋꯥꯈꯜ ꯇꯥꯗꯗꯅ ꯔꯤꯟ ꯅꯝꯗꯅ ꯐꯦꯁꯇꯤꯚꯦꯜ ꯀꯌꯥꯗ ꯀꯨꯝꯍꯩꯗ ꯂꯨꯞꯇꯨꯅ ꯂꯩꯕꯒꯤ ꯃꯇꯝ ꯅꯠꯇ꯭ꯔꯦ꯫ ꯑꯁꯨꯛ ꯂꯨꯔꯕ ꯇꯥꯟꯖꯥ ꯑꯁꯤꯗꯗꯤ ꯑꯩꯈꯣꯏ ꯑꯃꯒ ꯄꯨꯟꯁꯤꯟꯅꯗꯨꯅ ꯅꯨꯡꯁꯤ ꯆꯥꯟꯅꯅ ꯏꯔꯝꯗꯝ ꯃꯅꯤꯄꯨꯔ ꯑꯁꯤ ꯀꯜꯍꯧꯔꯁꯤ ꯍꯥꯏꯕꯁꯤ KMWO ꯃꯅꯤꯄꯨꯔꯒꯤ ꯃꯥꯏꯀꯩꯒꯤ ꯃꯍꯨꯠ ꯁꯤꯟꯖꯔꯒ ꯃꯤꯌꯥꯝꯒꯤ ꯃꯐꯝꯗ ꯈꯣꯏꯔꯝꯖꯔꯤ ꯑꯃꯗꯤ ꯈ꯭ꯋꯥꯏ ꯇꯔꯥꯅ ꯑꯩꯈꯣꯏ ꯏꯔꯩꯄꯥꯛ ꯃꯅꯤꯄꯨꯔ ꯑꯁꯤꯕꯨ ꯀꯟꯅꯕꯒꯤꯗꯃꯛꯇ ꯂꯦꯞꯃꯤꯟꯅꯔꯁꯤ ꯍꯥꯏꯕꯒ ꯂꯣꯏꯅꯅ ꯃꯅꯤꯄꯨꯔ ꯏꯔꯝꯗꯝꯅ ꯌꯥꯏꯐꯔꯦ, ꯃꯅꯤꯄꯨꯔ ꯑꯊꯧꯕꯁꯤꯡꯅ ꯌꯥꯏꯐꯔꯦ ꯑꯃꯗꯤ ꯃꯅꯤꯄꯨꯔ ꯀꯪꯂꯩꯆꯥ ꯄꯨꯝꯅꯃꯛ ꯃꯤꯀꯞ ꯊꯣꯛꯂꯁꯤ꯫ ꯑꯊꯧꯕ ꯃꯌꯥꯝꯁꯨ ꯇꯨꯝꯂꯤꯕ ꯈꯨꯗꯤꯡꯃꯛ ꯃꯤꯀꯞ ꯊꯣꯛꯃꯤꯟꯅꯗꯨꯅ ꯏꯔꯝꯗꯝ ꯁꯅꯥ ꯂꯩꯕꯥꯛ ꯆꯤꯡꯂꯣꯟ ꯃꯥꯄꯟꯅ ꯈꯣꯡꯒꯣꯏ ꯑꯣꯏꯔꯤꯕꯤ ꯃꯅꯤꯄꯨꯔ ꯑꯁꯤꯕꯨ ꯀꯜꯍꯧꯔꯁꯤ꯫ ꯀꯪꯂꯩꯄꯥꯛꯅ ꯌꯥꯏꯐꯔꯦ, ꯃꯅꯤꯄꯨꯔꯅ ꯌꯥꯏꯐꯔꯦ, ꯑꯊꯧꯕꯁꯤꯡꯅ ꯌꯥꯏꯐꯔꯦ, ꯏꯃꯥꯁꯤꯡꯅ ꯌꯥꯏꯐꯔꯦ ꯍꯥꯏꯕ ꯃꯇꯥꯡ ꯑꯁꯤꯗ ꯑꯩ ꯉꯁꯤꯒꯤ ꯑꯣꯏꯅ ꯋꯥ ꯉꯥꯡꯕꯗꯒꯤ ꯇꯦꯟꯁꯤꯟꯖꯒꯦ꯫ ꯊꯦꯡꯛ ꯌꯨ ꯑꯣꯜ꯫